ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯍꯨꯏꯗ꯭ꯔꯣꯝ ꯁꯨꯁꯃꯤꯇꯥꯅ ꯑꯌꯨꯛꯀꯤ ꯄꯥꯎ ꯄꯤꯖꯔꯤ꯫ ꯑꯍꯥꯟꯕꯗ ꯃꯔꯨꯑꯣꯏꯕ ꯍꯦꯗꯂꯥꯏꯟ ꯄꯤꯖꯔꯤ꯫ ꯃꯅꯤꯄꯨꯔꯗ ꯃꯤꯌꯥꯝꯒꯤ ꯂꯩꯉꯥꯛ ꯂꯩꯈꯤꯕ ꯅꯨꯃꯤꯠ ꯄꯥꯡꯊꯣꯛꯅꯈ꯭ꯔꯦ꯫ ꯄꯥꯂꯟ ꯑꯁꯤ ꯀꯔꯤꯒꯤ ꯄꯥꯡꯊꯣꯛꯂꯤꯕꯅꯣ ꯍꯥꯏꯕꯗꯨ ꯈꯪꯖꯤꯟꯕ ꯃꯊꯧ ꯇꯥꯏ ꯍꯥꯏꯅ ꯁ꯭ꯄꯤꯀꯔꯅ ꯐꯣꯡꯗꯣꯛꯈ꯭ꯔꯦ꯫ ꯏꯟꯗꯤꯌꯥꯒꯤ ꯀꯣꯟꯁꯇꯤꯇ꯭ꯌꯨꯁꯟꯕꯨ BJPꯒꯤ ꯗꯕꯜ ꯏꯟꯖꯤꯟ ꯂꯩꯉꯥꯛꯅ ꯅꯥꯊꯩꯔꯒ ꯂꯣꯅ ꯌꯥꯗꯕ ꯊꯕꯛ ꯉꯥꯛꯇ ꯇꯧꯔꯛꯂꯤꯕ ꯑꯁꯤ ꯃꯤꯌꯥꯝꯅ ꯆꯦꯛꯁꯤꯟꯕꯤꯌꯨ ꯍꯥꯏꯅ ꯁꯥꯃꯨꯑꯦꯜ ꯖꯦꯟꯇꯥꯏꯅ ꯐꯣꯡꯗꯣꯛꯈ꯭ꯔꯦ꯫ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯑꯀꯣꯏꯕ ꯀꯤꯂꯣꯃꯤꯇꯔ 10ꯒꯤ ꯃꯐꯝ ꯂꯩꯉꯥꯛꯅ ꯐ꯭ꯔꯤ ꯖꯣꯟ ꯑꯣꯏꯍꯟꯕꯤꯌꯨ ꯍꯥꯏꯅ ꯈꯨꯟꯖꯥꯁꯤꯡꯅ ꯐꯣꯡꯗꯣꯔꯛꯂꯤ꯫ ꯄꯥꯎ ꯁꯟꯗꯣꯛꯅ ꯄꯤꯖꯔꯤ꯫ ꯃꯅꯤꯄꯨꯔꯗ ꯃꯤꯌꯥꯝꯒꯤ ꯂꯩꯉꯥꯛ ꯂꯩꯈꯤꯕ ꯅꯨꯃꯤꯠ ꯄꯥꯡꯊꯣꯛꯅꯈ꯭ꯔꯦ꯫ ꯄꯥꯂꯟ ꯑꯁꯤ ꯀꯔꯤꯒꯤ ꯄꯥꯡꯊꯣꯛꯂꯤꯕꯅꯣ ꯍꯥꯏꯕꯗꯨ ꯈꯪꯖꯤꯟꯕ ꯃꯊꯧ ꯇꯥꯏ ꯍꯥꯏꯅ ꯁ꯭ꯄꯤꯀꯔꯅ ꯐꯣꯡꯗꯣꯛꯈ꯭ꯔꯦ꯫ ꯃꯅꯤꯄꯨꯔꯗ ꯃꯤꯌꯥꯝꯒꯤ ꯂꯩꯗꯨꯅ ꯆꯠꯅꯕ ꯍꯧꯈꯤꯕ ꯅꯨꯃꯤꯠ 1948ꯒꯤ ꯑꯣꯛꯇꯣꯕꯔ 18ꯕꯨ ꯅꯤꯡꯁꯤꯡꯗꯨꯅ ꯉꯔꯥꯡ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯌꯥꯎꯅ ꯇꯣꯉꯥꯟ ꯇꯣꯉꯥꯟꯕ ꯃꯐꯝ ꯀꯌꯥꯗ ꯄꯥꯡꯊꯣꯛꯅꯈ꯭ꯔꯦ꯫ ꯃꯤꯌꯥꯝꯒꯤ ꯑꯣꯏꯕ ꯃꯤꯍꯨꯠ ꯈꯟꯗꯨꯅ ꯑꯦꯁꯦꯝꯕ꯭ꯂꯤ ꯁꯦꯝꯗꯨꯅ ꯂꯩꯉꯥꯛꯄ ꯍꯧꯈꯤꯕ ꯅꯨꯃꯤꯠ ꯑꯁꯤꯕꯨ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯁꯤꯟꯗꯨꯅ ꯅꯨꯃꯤꯠ ꯑꯁꯤꯒꯤ ꯆꯍꯤ 75 ꯁꯨꯔꯛꯄꯒꯤ ꯊꯧꯔꯝ ꯉꯔꯥꯡ ꯆꯤꯡꯃꯩꯔꯣꯡꯗ ꯂꯩꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯕꯦꯡꯀ꯭ꯋꯦꯠ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇ, MLA Rameshwor, MLA Robindro, MLA H Premchandra ꯑꯃꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ secretary Karam Meghjit chief guest of honour ꯑꯃꯗꯤ ꯄ꯭ꯔꯁꯤꯗꯦꯟꯠ ꯑꯣꯏꯅ ꯁꯔꯨꯛ ꯌꯥꯈꯤ꯫ ꯏꯟꯗꯤꯌꯥꯒꯤ ꯀꯣꯟꯁꯇꯤꯇ꯭ꯌꯨꯁꯟꯕꯨ BJPꯒꯤ ꯗꯕꯜ ꯏꯟꯖꯤꯟ ꯂꯩꯉꯥꯛꯅ ꯅꯥꯊꯩꯔꯒ ꯂꯣꯅ ꯌꯥꯗꯕ ꯊꯕꯛ ꯉꯥꯛꯇ ꯇꯧꯔꯛꯂꯤꯕ ꯑꯁꯤ ꯃꯤꯌꯥꯝꯅ ꯆꯦꯛꯁꯤꯟꯕꯤꯌꯨ ꯍꯥꯏꯅ ꯁꯥꯃꯨꯑꯦꯜ ꯖꯦꯟꯇꯥꯏꯅ ꯐꯣꯡꯗꯣꯔꯛꯂꯤ꯫ ꯍꯤꯜꯁ ꯑꯦꯔꯤꯌꯥ ꯀꯃꯤꯇꯤꯅ ꯃꯤꯈꯜ ꯄꯥꯡꯊꯣꯛꯅꯕ ADCꯒꯤ ꯀꯃꯤꯇꯤ ꯑꯃ ꯁꯦꯝꯅꯕ ꯂꯧꯈꯠꯂꯛꯂꯤꯕ ꯋꯥꯔꯦꯞ ꯍꯟꯗꯣꯛꯀꯗꯕꯅꯤ ꯍꯥꯏꯅ ꯍꯥꯟꯅꯒꯤ ꯃꯤꯅꯤꯁꯇꯔ ꯁꯥꯃꯨꯑꯦꯜ ꯖꯦꯟꯇꯥꯏꯅ ꯐꯣꯡꯗꯣꯛꯈ꯭ꯔꯦ꯫ ꯉꯔꯥꯡ VT ꯔꯣꯗꯇ ꯂꯩꯕ ꯀꯪꯒ꯭ꯔꯦꯁ ꯚꯋꯟꯗ ꯄꯥꯎꯃꯤꯁꯤꯡꯒ ꯎꯅꯕ ꯑꯃꯗ ꯁꯥꯃꯨꯑꯦꯜ ꯖꯦꯟꯇꯥꯏꯅ ꯐꯣꯡꯗꯣꯛꯈꯤꯕꯗ, BJPꯅ ꯃꯤꯈꯜ ꯄꯥꯡꯊꯣꯛꯇꯨꯅ ꯈꯜꯂꯕ ꯂꯣꯀꯦꯜ ꯕꯣꯗꯤ ꯏꯟꯁꯇꯤꯇ꯭ꯌꯨꯠꯁꯤꯡꯕꯨ ꯃꯨꯊꯠꯂꯒ ꯃꯈꯣꯏꯒꯤ ꯑꯣꯏꯕ ꯈꯨꯠꯆꯥꯕꯤ ꯀꯃꯤꯇꯤ ꯑꯃ ꯁꯦꯝꯂꯒ ꯃꯈꯣꯏꯒꯤ ꯄꯥꯔꯇꯤꯒꯤ ꯊꯕꯛ ꯊꯧꯔꯝ ꯇꯧꯅꯕ ꯁꯤꯜꯂꯤꯕ ꯑꯁꯤ ꯈ꯭ꯋꯥꯏꯗꯒꯤ ꯂꯥꯏꯕꯛ ꯊꯤꯕꯅꯤ꯫ ꯏꯟꯗꯤꯌꯥꯒꯤ ꯀꯣꯟꯁꯇꯤꯇ꯭ꯌꯨꯁꯟꯕꯨ BJPꯒꯤ ꯗꯕꯜ ꯏꯟꯖꯤꯟ ꯂꯩꯉꯥꯛꯅ ꯅꯥꯊꯩꯔꯒ ꯂꯣꯅ ꯌꯥꯗꯕ ꯊꯕꯛ ꯉꯥꯛꯇ ꯇꯧꯔꯛꯂꯤꯕ ꯑꯁꯤ ꯃꯤꯌꯥꯝꯅꯁꯨ ꯆꯦꯛꯁꯤꯟꯕꯤꯌꯨ ꯍꯥꯏꯈꯤ꯫ ꯅꯥꯀꯜ ꯑꯃꯔꯣꯝꯗ, MPCCꯒꯤ ꯋꯔꯀꯤꯡ ꯄ꯭ꯔꯦꯁꯤꯗꯦꯟꯠ ꯚꯤꯛꯇꯔ ꯀꯩꯁꯤꯡꯅ ꯄꯥꯎꯃꯤꯁꯤꯡꯗ ꯐꯣꯡꯗꯣꯛꯈꯤꯕꯗ, ꯍꯤꯜꯁ ꯑꯦꯔꯤꯌꯥ ꯀꯃꯤꯇꯤꯅ ꯇ꯭ꯔꯥꯏꯕꯦꯜꯁꯤꯡꯒꯤ ꯌꯥꯏꯐ ꯊꯧꯔꯥꯡ ꯄꯥꯏꯈꯠꯅꯕ ꯕꯣꯗꯤ ꯑꯃ ꯑꯣꯏꯔꯤꯕ ADCꯕꯨ ꯆꯥꯎꯈꯠꯅꯕ ꯍꯣꯠꯅꯕꯒꯤ ꯃꯍꯨꯠꯇ ꯃꯨꯠꯊꯠꯅꯕ ꯍꯣꯠꯅꯔꯤꯕ ꯑꯁꯤ ꯃꯤꯌꯥꯝꯕꯨ ꯎꯁꯤꯠꯇ꯭ꯔꯤꯕꯔꯥ ꯅꯠꯇ꯭ꯔꯒ ꯍꯥꯏ ꯀꯣꯔꯠ ꯑꯣꯐ ꯃꯅꯤꯄꯨꯔꯅ ꯀꯤꯌꯔꯇꯦꯀꯔ ꯍꯥꯞꯄ ꯌꯥꯔꯣꯏ ꯍꯥꯏꯅ ꯄꯤꯈꯤꯕ ꯋꯥꯌꯦꯜ ꯅꯥꯊꯩꯗꯨꯅ ꯊꯑꯣꯏꯅ ꯇꯧꯕꯤꯔꯤꯕꯔꯥ ꯍꯥꯏꯕꯗꯨ ꯁꯦꯡꯗꯣꯛꯐꯝ ꯊꯣꯛꯏ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯗꯤꯁꯇ꯭ꯔꯤꯛ ꯀꯥꯎꯟꯁꯤꯜ ꯑꯦꯛꯅ ADC ꯃꯦꯝꯕꯔꯁꯤꯡ ꯇꯔꯝ ꯂꯣꯏꯈ꯭ꯔꯕꯁꯨ ꯏꯂꯦꯛꯁꯟ ꯄꯥꯡꯊꯣꯛꯄ ꯉꯝꯗ꯭ꯔꯕꯗꯤ ꯆꯍꯤ 1 ꯍꯦꯟꯈ꯭ꯔꯕꯗꯤ ꯁꯣꯏꯗꯅ ꯏꯂꯦꯛꯁꯟ ꯄꯥꯡꯊꯣꯛꯀꯗꯕꯅꯤ ꯍꯥꯏꯕ ꯂꯩꯕꯅ ꯑꯊꯨꯕ ꯃꯇꯝꯗ ADCꯒꯤ ꯃꯤꯈꯜ ꯄꯥꯡꯊꯣꯛꯅꯕ ꯍꯣꯠꯅꯕꯤꯌꯨ꯫ ꯍꯥꯏ ꯀꯣꯔꯠꯅ ꯅꯣꯃꯤꯅꯤ ꯑꯣꯏꯕ ꯃꯤꯑꯣꯏꯅ ADC ꯄꯥꯏꯍꯟꯕ ꯌꯥꯔꯣꯏ ꯍꯥꯏꯔꯒ ꯍꯧꯖꯤꯛ ꯂꯩꯉꯥꯛꯀꯤ ꯅꯣꯃꯤꯅꯤ ꯑꯅꯤ ꯌꯥꯎꯔꯒ ꯃꯤꯑꯣꯏ 20ꯒꯤ ꯀꯃꯤꯇꯤ ꯑꯃ ꯁꯦꯝꯅꯕ ꯊꯧꯔꯥꯡ ꯇꯧꯔꯤꯕ ꯑꯁꯤ ꯃꯤꯌꯥꯝꯅꯁꯨ ꯌꯥꯐꯝ ꯊꯣꯛꯇꯦ ꯍꯥꯏꯈꯤ꯫ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯑꯀꯣꯏꯕ ꯀꯤꯂꯣꯃꯤꯇꯔ 10ꯒꯤ ꯃꯐꯝ ꯂꯩꯉꯥꯛꯅ ꯐ꯭ꯔꯤ ꯖꯣꯟ ꯑꯣꯏꯍꯟꯕꯤꯌꯨ ꯍꯥꯏꯅ ꯈꯨꯟꯖꯥꯁꯤꯡꯅ ꯐꯣꯡꯗꯣꯔꯛꯂꯤ꯫ ꯖꯤꯔꯤꯕꯥꯝ ꯗꯤꯁꯇ꯭ꯔꯤꯛꯀꯤ ꯃꯅꯨꯡꯗ ꯂꯩꯔꯤꯕ ꯃꯩꯇꯩꯁꯤꯡ ꯍꯧꯖꯤꯛ ꯃꯅꯤꯡꯇꯝꯅ ꯆꯠꯊꯣꯛ ꯆꯠꯁꯤꯟ ꯇꯧꯗꯨꯅ ꯊꯕꯛ ꯁꯨꯕ ꯅꯣꯝꯕ ꯉꯝꯗ꯭ꯔꯤ꯫ ꯖꯤꯔꯤꯕꯥꯝꯒꯤ ꯑꯀꯣꯏꯕꯗ ꯂꯩꯔꯤꯕ ꯃꯔꯨꯑꯣꯏꯕ ꯂꯝꯕꯤꯁꯤꯡꯗ ꯀꯨꯀꯤ ꯃꯤꯂꯤꯇꯦꯟꯠꯁꯤꯡꯅ ꯃꯩꯇꯩꯁꯤꯡꯅ ꯆꯠꯊꯣꯛ ꯆꯠꯁꯤꯟ ꯇꯧꯕꯗ ꯑꯄꯟꯕ ꯄꯤꯗꯨꯅ ꯂꯩꯔꯤ꯫ ꯃꯁꯤꯅ ꯃꯔꯝ ꯑꯣꯏꯗꯨꯅ ꯖꯤꯔꯤꯕꯥꯝꯗ ꯂꯩꯔꯤꯕ ꯃꯩꯇꯩꯁꯤꯡꯅ ꯃꯅꯤꯡꯇꯝꯅ ꯆꯠꯊꯣꯛ ꯆꯠꯁꯤꯟ ꯇꯧꯗꯨꯅ ꯊꯕꯛ ꯁꯨ ꯅꯣꯝꯕ ꯑꯃꯗꯤ ꯃꯍꯩꯔꯣꯏꯁꯤꯡꯅ ꯂꯥꯏꯔꯤꯛ ꯇꯝꯕꯅꯆꯤꯡꯕꯗ ꯑꯄꯟꯕ ꯍꯥꯏꯕꯗꯨ ꯑꯣꯏꯔꯦ꯫ ꯃꯗꯨꯅ ꯂꯩꯉꯥꯛꯅ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯑꯀꯣꯏꯕ ꯀꯤꯂꯣꯃꯤꯇꯔ 10ꯒꯤ ꯃꯐꯝꯁꯤꯡ ꯑꯁꯤ ꯐ꯭ꯔꯤ ꯖꯣꯟ ꯑꯣꯏꯍꯟꯕ ꯂꯧꯈꯠꯐꯝ ꯊꯣꯛꯄ ꯊꯕꯛ ꯑꯊꯨꯕ ꯃꯇꯝꯗ ꯂꯧꯈꯠꯄꯤꯌꯨ ꯍꯥꯏꯅ ꯈꯨꯟꯖꯥꯁꯤꯡꯅ ꯐꯣꯡꯗꯣꯔꯛꯂꯤ꯫ ꯈꯨꯟꯖꯥꯁꯤꯡꯅ ꯃꯈꯥ ꯇꯥꯅ ꯄꯥꯎ-ꯆꯦ ꯑꯁꯤꯗ ꯐꯣꯡꯗꯣꯔꯛꯄꯒꯤ ꯃꯇꯨꯡ ꯏꯟꯅꯗꯤ, ꯍꯧꯖꯤꯛ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯁꯤꯡꯗ ꯍꯥꯡꯂꯤꯕ ꯇꯣꯉꯥꯟ ꯇꯣꯉꯥꯟꯕ ꯔꯤꯂꯤꯐ ꯀꯦꯝꯞ ꯇꯔꯨꯛꯇ ꯄꯨꯟꯅ ꯃꯤꯑꯣꯏ 600ꯃꯨꯛ ꯆꯪꯖꯐꯝ ꯂꯧꯗꯨꯅ ꯂꯩꯔꯤ꯫ ꯍꯥꯏꯔꯤꯕ ꯃꯤꯑꯣꯏꯁꯤꯡ ꯑꯁꯤ ꯃꯈꯣꯏꯒꯤ ꯃꯁꯥ ꯃꯁꯥꯒꯤ ꯃꯌꯨꯝꯗ ꯍꯧꯖꯤꯛ ꯐꯥꯎꯕ ꯍꯟꯖꯤꯟꯅꯕ ꯂꯩꯉꯥꯛꯅ ꯊꯕꯛ ꯄꯥꯏꯈꯠꯄꯤꯗ꯭ꯔꯤ꯫ ꯈ꯭ꯋꯥꯏꯗꯒꯤ ꯃꯔꯨ ꯑꯣꯏꯔꯤꯕꯗꯤ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯇꯨꯅ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯈꯨꯠꯂꯤꯡꯗꯨꯅ ꯂꯩꯔꯤꯕ ꯀꯨꯀꯤ ꯇꯦꯔꯣꯔꯤꯁꯠꯁꯤꯡ ꯑꯁꯤ ꯍꯧꯖꯤꯛ ꯐꯥꯎꯕ ꯂꯩꯉꯥꯛꯅ ꯇꯛꯊꯣꯛꯄ ꯉꯝꯗꯅ ꯂꯩꯔꯤꯕ ꯑꯁꯤꯅꯤ꯫ ꯑꯋꯥꯕ ꯅꯪꯂꯕ ꯈꯨꯟꯖꯥꯁꯤꯡꯅ ꯂꯩꯉꯥꯛꯀꯤ ꯃꯐꯝꯗ ꯄꯩꯁꯥ ꯄꯤꯕꯤꯌꯨ ꯍꯥꯏꯖꯕ ꯅꯠꯆꯗꯦ, ꯖꯤꯔꯤꯕꯥꯝꯒꯤ ꯃꯐꯝꯁꯤꯡ ꯐ꯭ꯔꯤ ꯖꯣꯟ ꯑꯣꯏꯍꯟꯕꯤꯌꯨ ꯍꯥꯏꯖꯕꯅꯤ ꯍꯥꯏꯅꯁꯨ ꯐꯣꯡꯗꯣꯛꯈꯤ꯫ ꯃꯍꯩꯀꯣꯜ ꯔꯥꯏꯝꯁ ꯇꯤꯆꯔ ꯇ꯭ꯔꯦꯅꯤꯡ ꯁꯦꯟꯇꯔ ꯃꯅꯤꯄꯨꯔꯒꯤ ꯌꯨꯅꯤꯠ A ꯄꯥꯉꯟꯇꯥꯕꯤꯒꯤ ꯑꯅꯧꯕ ꯐꯣꯔꯠ ꯕꯦꯆ ꯇ꯭ꯔꯦꯅꯤꯡ ꯀꯣꯔꯁ ꯆꯠꯂꯤꯕ ꯆꯍꯤ ꯑꯁꯤꯒꯤ ꯗꯤꯁꯦꯝꯕꯔꯒꯤ ꯇꯥꯡ 2 ꯅꯤꯡꯊꯧꯀꯥꯕ ꯅꯨꯃꯤꯠ ꯑꯁꯤꯗꯒꯤ ꯀ꯭ꯂꯥꯁ ꯍꯧꯖꯔꯒꯅꯤ꯫ ꯃꯔꯝ ꯑꯁꯤꯅ MRTTC ꯄꯥꯉꯟꯇꯥꯕꯤꯗ ꯂꯥꯛꯄꯤꯗꯨꯅ ꯇ꯭ꯔꯦꯅꯤꯡ ꯐꯣꯔꯝ ꯂꯧꯕꯤꯔꯅꯕ ꯅꯣꯜꯂꯨꯛꯅ ꯈꯪꯍꯟꯖꯔꯤ꯫ ꯀꯣꯔꯁ ꯑꯁꯤꯗ ꯊꯝꯖꯔꯤꯕ ꯈꯨꯗꯣꯡꯆꯥꯕꯁꯤꯡꯗꯤ rhymes teaching training, child psychology, first aid course, yoga, ꯄꯣꯠꯂꯣꯏ ꯃꯦꯀꯞ ꯇ꯭ꯔꯦꯅꯤꯡ, ꯂꯣꯏꯅ ꯂꯣꯏꯅꯅ ꯂꯝꯗꯝ ꯑꯁꯤꯗ ꯃꯤꯌꯥꯝꯅ ꯄꯥꯝꯅ ꯁꯤꯖꯤꯟꯅꯔꯤꯕ ꯀꯧꯅꯥꯁꯤꯡꯒꯤ ꯀ꯭ꯔꯥꯐ ꯇ꯭ꯔꯦꯅꯤꯡꯒꯤ ꯈꯨꯗꯣꯡꯆꯥꯕꯁꯤꯡꯁꯨ ꯐꯪꯕꯤꯒꯅꯤ꯫ ꯍꯦꯟꯅ ꯑꯀꯨꯞꯄ ꯃꯔꯣꯜꯒꯤꯗꯃꯛ ꯀꯣꯟꯇꯦꯛ ꯅꯝꯕꯔ 9837161295 ꯅꯠꯇ꯭ꯔꯒ 9362775603 ꯑꯁꯤꯗꯒꯤ ꯈꯪꯕꯤꯕ ꯌꯥꯒꯅꯤ꯫ MLA ꯁꯥꯟꯇꯤꯅ IDPꯁꯤꯡꯗ ꯅꯥꯠꯀꯤ ꯐꯤꯖꯣꯜ ꯌꯦꯟꯊꯣꯛꯈ꯭ꯔꯦ꯫ ꯃꯅꯤꯄꯨꯔꯗ ꯍꯧꯖꯤꯛ ꯍꯧꯖꯤꯛ ꯊꯣꯛꯂꯤꯕ ꯏꯔꯥꯡ ꯑꯁꯤꯗ ꯀꯥꯡꯂꯨꯞꯀꯤ ꯏꯔꯥꯡ ꯑꯁꯤꯅ ꯂꯥꯟꯖꯤꯜꯂꯛꯇꯨꯅ ꯃꯣꯏꯔꯥꯡ ꯀꯣꯂꯦꯖ ꯔꯤꯂꯤꯐ ꯀꯦꯝꯞꯇ ꯆꯪꯖꯐꯝ ꯂꯧꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯗ ꯃꯣꯏꯔꯥꯡ ꯑꯦꯁꯦꯝꯕ꯭ꯂꯤ ꯀꯣꯟꯁꯇꯤꯇ꯭ꯌꯨꯁꯟꯒꯤ MLA ꯊꯣꯉꯥꯝ ꯁꯥꯟꯇꯤꯅ ꯃꯍꯥꯛꯀꯤ ꯃꯥꯏꯀꯩꯗꯒꯤ ꯂꯥꯏꯅꯤꯡ ꯂꯥꯏꯁꯣꯜ ꯑꯃꯗꯤ ꯅꯥꯠꯀꯤ ꯊꯧꯔꯝꯁꯤꯡꯗ ꯁꯤꯖꯤꯟꯅꯅꯕ ꯅꯥꯠꯀꯤ ꯐꯤꯖꯣꯜꯁꯤꯡ MLAꯒꯤ ꯑꯣꯐꯤꯁꯇ ꯌꯦꯟꯊꯣꯛꯈ꯭ꯔꯦ꯫ ꯊꯧꯔꯝ ꯑꯗꯨꯗ ꯅꯦꯁꯅꯦꯜ ꯄꯤꯄꯜꯁ ꯄꯥꯔꯇꯤ, NPP, ꯃꯣꯏꯔꯥꯡ ꯕ꯭ꯂꯣꯛꯀꯤ ꯆꯤꯐ ꯑꯦꯗꯚꯥꯏꯖꯔ ꯗꯥꯛꯇꯔ Y ꯃꯣꯙꯨ, ꯋꯥꯔꯀꯤꯡ ꯄ꯭ꯔꯁꯤꯗꯦꯟꯠ ꯍꯥꯖꯤ ꯎꯃꯗ ꯑꯂꯤꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯗ ꯃꯣꯏꯔꯥꯡ ꯀꯣꯂꯦꯖꯇ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯗ ꯅꯨꯄꯥꯁꯤꯡꯗ ꯐꯩꯖꯣꯝ ꯑꯃꯗꯤ ꯅꯨꯄꯤꯁꯤꯡꯗꯅ ꯄꯨꯡꯉꯧ ꯐꯅꯦꯛ ꯑꯃꯗꯤ ꯏꯟꯅꯐꯤ ꯑꯃꯃꯝ ꯌꯦꯟꯊꯣꯛꯈꯤ꯫ MLA ꯊꯣꯉꯥꯝ ꯁꯥꯟꯇꯤꯅ ꯊꯧꯔꯝ ꯑꯗꯨꯒ ꯃꯔꯤ ꯂꯩꯅꯅ ꯐꯣꯡꯗꯣꯛꯈꯤꯕꯗ, ꯃꯣꯏꯔꯥꯡ ꯀꯣꯂꯦꯖ ꯔꯤꯂꯤꯐ ꯀꯦꯝꯞꯇ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡ ꯑꯁꯤꯅ ꯅꯠꯇ꯭ꯔꯒ ꯂꯥꯏꯇꯤ, ꯂꯥꯏꯅꯤꯡ ꯂꯥꯏꯁꯣꯟꯒꯤ ꯊꯧꯔꯝꯁꯤꯡꯗ ꯁꯦꯠꯅ ꯏꯟꯅꯕ ꯐꯤꯔꯣꯜ ꯂꯩꯇꯕꯅ ꯊꯕꯛ ꯊꯧꯔꯝ ꯌꯥꯎꯗꯕꯒꯤ ꯅꯨꯡꯉꯥꯏꯇꯕ ꯀꯌꯥ ꯑꯗꯨ ꯎꯔꯒ ꯃꯈꯣꯏꯒꯤ ꯑꯋꯥꯕꯁꯤꯡ ꯑꯗꯨ ꯀꯣꯛꯅꯕ ꯅꯥꯠꯀꯤ ꯐꯤꯖꯣꯜꯁꯤꯡ ꯑꯁꯤ ꯌꯦꯟꯊꯣꯛꯄꯅꯤ ꯍꯥꯏꯈꯤ꯫ ꯀꯣꯜꯀꯇꯥ ꯃꯅꯤꯄꯨꯔ ꯚꯕꯟꯒꯤ ꯀꯥꯟꯇꯤꯟ ꯀꯦꯇꯔꯤꯡ ꯑꯃꯗꯤ ꯇ꯭ꯔꯦꯗ ꯂꯥꯏꯁꯦꯟꯁ ꯄꯥꯏꯗꯕꯤ ꯅꯨꯄꯤ ꯑꯅꯤꯅ ꯆꯂꯥꯏꯗꯨꯅ ꯂꯩꯔꯦ꯫ ꯃꯅꯤꯄꯨꯔ ꯂꯩꯉꯥꯛꯀꯤ ꯖꯦꯅꯔꯦꯜ ꯑꯦꯗꯃꯤꯅꯤꯁꯇ꯭ꯔꯦꯁꯟ, JADꯒꯤ ꯃꯈꯥꯗ 26 ꯔꯣꯂꯦꯟ ꯀꯣꯜꯀꯇꯥ 700020ꯗ ꯂꯩꯔꯤꯕ ꯃꯅꯤꯄꯨꯔ ꯚꯕꯟꯒꯤ ꯀꯦꯟꯇꯤꯟ ꯑꯁꯤ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯕ ꯃꯇꯤꯛ ꯆꯥꯕ ꯃꯤꯑꯣꯏꯁꯤꯡꯅ ꯆꯂꯥꯏꯕꯒꯤ ꯃꯍꯨꯠꯇ ꯍꯧꯖꯤꯛ ꯍꯧꯖꯤꯛ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯗꯕ ꯃꯤꯆꯝ ꯅꯨꯄꯤ ꯑꯅꯤꯈꯛꯅ ꯆꯂꯥꯏꯗꯨꯅ ꯂꯩꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯀꯣꯜꯀꯇꯥ ꯃꯅꯤꯄꯨꯔ ꯚꯕꯟꯒꯤ ꯗꯤꯄ꯭ꯌꯨꯇꯤ ꯔꯦꯁꯤꯗꯦꯟꯠ ꯀꯃꯤꯁꯅꯔ, DRC ꯑꯣꯏꯅ ꯊꯧ ꯄꯨꯔꯤꯕꯤ ꯑꯁꯤꯅ ꯍꯧꯈꯤꯕ ꯁꯦꯞꯇꯦꯝꯕꯔ 9ꯗ ꯀꯣꯜꯀꯇꯥ ꯃꯅꯤꯄꯨꯔ ꯚꯕꯟ ꯑꯁꯤꯒꯤꯗꯃꯛꯇ ꯀꯦꯇꯔꯤꯡ ꯂꯥꯏꯁꯦꯟꯁ ꯑꯃꯗꯤ ꯇ꯭ꯔꯦꯗ ꯂꯥꯏꯁꯦꯟꯁ ꯄꯥꯏꯕ ꯃꯇꯤꯛ ꯆꯥꯕ ꯃꯤꯑꯣꯏꯁꯤꯡ ꯀꯧꯅꯕꯒꯤ ꯇꯦꯟꯗꯔ ꯅꯣꯇꯤꯁ ꯑꯃ ꯃꯅꯤꯄꯨꯔꯗ ꯐꯣꯡꯕ ꯄꯥꯎꯆꯦ ꯑꯃꯗꯨꯅ ꯍꯥꯞꯇꯨꯅ ꯀꯧꯈꯤ꯫ ꯅꯣꯇꯤꯁ ꯑꯗꯨꯒꯤ ꯑꯔꯣꯏꯕ ꯃꯇꯝ ꯁꯦꯞꯇꯦꯝꯕꯔ 24ꯗ ꯑꯣꯏꯈꯤ, ꯑꯗꯨꯕꯨ ꯅꯕꯦꯝꯕꯔ 24ꯒꯤ ꯃꯇꯨꯡꯗꯗꯤ ꯊꯣꯛꯈꯤꯕ ꯅꯣꯇꯤꯁ ꯑꯗꯨ ꯀꯦꯟꯁꯦꯜ ꯇꯧꯈꯤ ꯍꯥꯏꯔꯤ꯫ ꯀꯔꯤ ꯃꯔꯝꯒꯤꯗꯃꯛ ꯀꯦꯟꯁꯦꯜ ꯇꯧꯔꯨꯕꯅꯣ ꯍꯥꯏꯕꯒꯤ ꯃꯔꯝ ꯈꯪꯕ ꯉꯝꯈꯤꯗꯦ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯍꯧꯒꯠꯂꯛꯂꯤꯕ ꯅꯍꯥꯁꯤꯡꯅ ꯏꯄꯥ ꯏꯄꯨꯅ ꯊꯝꯕꯤꯔꯝꯕ ꯄꯨꯌꯥꯒꯤ ꯂꯥꯏꯔꯤꯛ ꯑꯁꯤ ꯈꯪꯕ ꯃꯊꯧ ꯇꯥꯏ ꯍꯥꯏꯅ ꯃꯤꯅꯤꯁꯇꯔ ꯗꯤꯡꯒꯣꯅ ꯐꯣꯡꯗꯣꯔꯛꯂꯤ꯫ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣꯅ ꯍꯥꯏꯈ꯭ꯔꯦ, ꯍꯧꯖꯤꯛ ꯍꯧꯒꯠꯂꯛꯂꯤꯕ ꯅꯍꯥꯔꯣꯜꯁꯤꯡꯅ ꯏꯄꯥ ꯏꯄꯨꯁꯤꯡꯅ ꯊꯝꯕꯤꯔꯝꯕ ꯄꯨꯌꯥꯒꯤ ꯂꯥꯏꯔꯤꯛ ꯑꯁꯤ ꯈꯪꯕ ꯃꯊꯧ ꯇꯥꯔꯦ꯫ ꯋꯥꯐꯝ ꯑꯁꯤ ꯅꯨꯃꯤꯠ 11ꯅꯤ ꯆꯨꯞꯅ ꯆꯠꯊꯒꯗꯕ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯗꯨꯅ ꯃꯩꯇꯩ ꯋꯥꯔꯤ ꯂꯤꯕ ꯆꯥꯡꯗꯝꯅꯕꯒꯤ ꯊꯧꯔꯝꯗ ꯐꯣꯡꯗꯣꯛꯈꯤꯕꯅꯤ꯫ ꯍꯌꯦꯡ ꯈꯣꯡꯕꯥꯜ ꯎꯐꯣꯡ ꯌꯨꯝꯐꯝꯗ ꯂꯩꯕ ꯂꯥꯏꯅꯤꯡꯊꯧ ꯁꯅꯥꯃꯍꯤ ꯁꯪꯂꯦꯟꯗ ꯄꯥꯡꯊꯣꯛꯄ ꯉꯔꯥꯡꯒꯤ ꯋꯥꯔꯤ ꯂꯤꯕꯒꯤ ꯊꯧꯔꯝ ꯑꯗꯨꯗ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣ, ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯚꯥꯏꯁ ꯄ꯭ꯔꯁꯤꯗꯦꯟꯠ ꯕꯤꯗ꯭ꯌꯥꯄꯇꯤ ꯁꯦꯟꯖꯝ, ꯃꯅꯤꯄꯨꯔ ꯁ꯭ꯇꯦꯠ ꯀꯂꯥ ꯑꯦꯀꯥꯗꯃꯤꯒꯤ ꯁꯦꯀ꯭ꯔꯦꯇꯔꯤ ꯁꯨꯅꯟꯗ ꯊꯣꯛꯆꯣꯝ, AIR ꯏꯝꯐꯥꯜꯒꯤ ꯄ꯭ꯔꯣꯒ꯭ꯔꯥꯝ ꯑꯦꯛꯖꯤꯀ꯭ꯌꯨꯇꯤꯚ ꯃꯥꯏꯕꯝ ꯏꯁꯥꯀꯥꯟꯇ ꯑꯃꯗꯤ ꯃꯤꯑꯣꯏ ꯀꯌꯥꯅ ꯁꯔꯨꯛ ꯌꯥꯈꯤ꯫ ꯃꯤꯅꯤꯁꯇꯔ ꯗꯤꯡꯒꯣꯅ ꯃꯈꯥ ꯇꯥꯔꯗꯨꯅ ꯃꯅꯤꯄꯨꯔ ꯏꯔꯝꯗꯝ ꯑꯁꯤ ꯃꯁꯥꯒꯤ ꯅꯤꯡꯊꯧ ꯂꯩꯔꯕ, ꯅꯥꯠ ꯀꯜꯆꯔ ꯂꯩꯕꯗ ꯅꯠꯇꯅ ꯃꯁꯥꯒꯤ ꯀꯟꯁꯇ꯭ꯔꯛꯁꯟ ꯂꯩꯖꯔꯝꯕ ꯂꯩꯕꯥꯛ ꯑꯃꯅꯤ꯫ ꯃꯁꯤꯅ ꯑꯇꯩ ꯂꯩꯕꯥꯛꯀꯤ ꯃꯃꯥꯡꯗ ꯆꯥꯎꯊꯣꯛꯆꯔꯤꯕꯅꯤ꯫ ꯃꯁꯤ ꯍꯧꯖꯤꯛꯀꯤ ꯃꯤꯔꯣꯜꯅ ꯈꯪꯕ ꯃꯇꯝ ꯑꯣꯏꯔꯦ꯫ ꯏꯄꯥ ꯏꯄꯨꯅ ꯃꯅꯤꯄꯨꯔꯒꯤꯗꯃꯛ ꯊꯝꯕꯤꯔꯝꯕ ꯄꯣꯠꯁꯛꯁꯤꯡ ꯑꯃꯗꯤ ꯄꯨꯌꯥꯗ ꯏꯗꯨꯅ ꯂꯩꯔꯤꯕꯁꯤꯡ ꯈꯪꯅꯕ ꯍꯣꯠꯅꯁꯤ꯫ ꯑꯩꯈꯣꯏꯒꯤ ꯐꯨꯔꯨꯞ ꯑꯁꯤ ꯀꯔꯤꯗꯒꯤ ꯍꯧꯔꯛꯄꯅꯣ ꯍꯥꯏꯕꯁꯤ ꯍꯦꯛ ꯍꯦꯛ ꯀꯥꯎꯊꯣꯛꯅꯕꯒꯨꯝ ꯇꯧꯔꯤꯕꯁꯤ ꯇꯧꯍꯟꯅꯤꯡꯗꯦ꯫ ꯃꯁꯤꯅ ꯏꯟꯈꯠꯂꯛꯂꯤꯕ ꯅꯍꯥꯁꯤꯡꯗꯅ ꯍꯦꯟꯅ ꯃꯤꯄꯥꯏꯅꯤꯡꯉꯥꯏ ꯑꯣꯏꯔꯦ꯫ ꯏꯄꯥ ꯏꯄꯨꯅ ꯊꯝꯕꯤꯔꯝꯕ ꯄꯨꯌꯥ ꯍꯥꯏꯔꯤꯕ ꯂꯥꯏꯔꯤꯛꯁꯤꯡ ꯑꯁꯤ ꯑꯩꯈꯣꯏꯒꯤꯗꯃꯛꯇꯗꯤ ꯌꯥꯝꯅ ꯆꯥꯎꯊꯣꯛꯆꯅꯤꯡꯉꯥꯏꯅꯤ ꯍꯥꯏꯅꯁꯨ ꯐꯣꯡꯗꯣꯛꯈꯤ꯫ ꯃꯍꯩꯔꯣꯏꯁꯤꯡꯒꯤꯗꯃꯛꯇ ꯆꯌꯣꯜ ꯑꯃ ꯆꯨꯞꯅ ꯆꯠꯊꯒꯗꯕ State Level Aquarium cum Flower Show ꯉꯔꯥꯡ ꯍꯧꯗꯣꯛꯈ꯭ꯔꯦ꯫ ꯉꯥ ꯃꯈꯜ ꯀꯌꯥꯒꯤ ꯂꯝꯆꯠ ꯁꯥꯖꯠꯁꯤꯡꯕꯨ ꯈꯪꯍꯟꯅꯕ ꯂꯝꯗꯝ ꯑꯁꯤꯗ ꯐꯪꯂꯤꯕ ꯉꯥ ꯃꯈꯜꯁꯤꯡ ꯉꯥꯛ ꯁꯦꯟꯗꯨꯅ ꯊꯝꯕ, ꯃꯍꯧꯁꯥꯗꯒꯤ ꯏꯔꯝꯗꯝ ꯑꯁꯤꯗ ꯂꯩꯖꯔꯛꯂꯕ ꯉꯥ ꯃꯈꯜꯁꯤꯡ ꯈꯪꯍꯟꯅꯕ ꯑꯃꯗꯤ ꯑꯦꯀ꯭ꯋꯥꯔꯤꯌꯝꯒꯤ ꯃꯇꯥꯡꯗ ꯃꯍꯩꯔꯣꯏꯁꯤꯡꯗ ꯈꯪꯍꯟꯅꯕꯒꯤ ꯄꯥꯟꯗꯝꯗ ꯆꯌꯣꯜ ꯑꯃ ꯆꯨꯞꯅ ꯆꯠꯊꯒꯗꯕ State Level Aquarium Exhibition cum Flower Showꯒꯤ ꯊꯧꯔꯝ ꯉꯔꯥꯡꯗꯒꯤ ꯍꯧꯅ DM ꯌꯨꯅꯤꯚꯔꯁꯤꯇꯤꯒꯤ ꯀꯦꯝꯄꯁꯇ ꯂꯩꯕ ꯃꯅꯤꯄꯨꯔ ꯁꯥꯏꯟꯁ ꯑꯦꯀ꯭ꯋꯥꯔꯤꯌꯝꯗ ꯍꯧꯗꯣꯛꯈ꯭ꯔꯦ꯫ ꯍꯥꯏꯔꯤꯕ ꯊꯧꯔꯝ ꯑꯁꯤ Department of Science and Technology, Government of Manipurꯒꯤ support ꯃꯈꯥꯗ Manipur Science and Technology Council, ꯃꯥꯁꯀꯦꯠꯅ ꯁꯤꯟꯗꯨꯅ ꯄꯥꯡꯊꯣꯛꯄꯅꯤ꯫ ꯉꯔꯥꯡꯒꯤ ꯊꯧꯔꯝ ꯑꯗꯨꯗ ꯁꯦꯀ꯭ꯔꯦꯇꯔꯤ ꯁꯥꯏꯟꯁ ꯑꯦꯟ ꯇꯦꯛꯅꯣꯂꯣꯖꯤꯒꯤ ꯊꯧ ꯄꯨꯔꯤꯕ ꯍꯨꯡꯌꯣꯡ ꯋꯨꯔꯁꯥꯡ, ꯗꯤꯄꯥꯔꯠꯃꯦꯟꯠ ꯑꯁꯤꯒꯤ ꯖꯣꯏꯟꯠ ꯁꯦꯀ꯭ꯔꯦꯇꯔꯤ ꯆꯤꯡꯈꯥꯝ ꯁꯥꯁꯤ, ꯁꯥꯏꯟꯁ ꯑꯦꯟ ꯇꯦꯛꯅꯣꯂꯣꯖꯤꯒꯤ ꯗꯤꯔꯦꯛꯇꯔ ꯍꯣꯃꯤꯂꯥ ꯍꯣꯡꯔꯩ ꯑꯃꯗꯤ ꯃꯥꯁꯇꯦꯛꯀꯤ ꯗꯤꯔꯦꯛꯇꯔ ꯗꯥꯛꯇꯔ ꯑꯦꯟ ꯃꯅꯤꯀꯦꯇꯟꯅꯆꯤꯡꯕꯅ ꯁꯔꯨꯛ ꯌꯥꯗꯨꯅ ꯍꯧꯗꯣꯛꯈꯤ꯫ ꯉꯔꯥꯡꯒꯤ ꯊꯧꯔꯝ ꯑꯗꯨꯒ ꯃꯔꯤ ꯂꯩꯅꯅ ꯃꯥꯁꯇꯦꯛꯀꯤ ꯁꯥꯏꯟꯇꯤꯐꯤꯛ ꯑꯣꯐꯤꯁꯔ ꯗꯥꯛꯇꯔ ꯑꯥꯔ.ꯀꯦ. ꯕꯤꯀ꯭ꯔꯝꯖꯤꯠꯅ ꯐꯣꯡꯗꯣꯛꯈꯤꯕꯗ, ꯉꯔꯥꯡꯗꯒꯤ ꯍꯧꯅ ꯆꯠꯊꯔꯤꯕ ꯑꯦꯀ꯭ꯋꯥꯔꯤꯌꯝ ꯑꯦꯛꯖꯤꯕꯤꯁꯟ ꯑꯁꯤꯗ ꯃꯅꯤꯄꯨꯔꯗ ꯐꯪꯖꯕ ꯉꯥ ꯃꯈꯜ 25 ꯌꯥꯎꯅ ꯑꯦꯛꯖꯣꯇꯤꯛ ꯉꯥ ꯃꯈꯜꯁꯤꯡꯁꯨ ꯎꯠꯂꯤ꯫ ꯃꯁꯤꯒꯤꯗꯃꯛꯇ ꯂꯩ ꯃꯈꯜ ꯕꯣꯟꯁꯥꯏꯅ ꯌꯥꯎꯅꯁꯨ ꯎꯠꯂꯤ꯫ ꯃꯔꯨꯑꯣꯏꯅ ꯅꯨꯃꯤꯠ 7ꯅꯤꯒꯤ ꯃꯅꯨꯡ ꯑꯁꯤꯗ ꯑꯦꯀ꯭ꯋꯥꯔꯤꯌꯝ ꯁꯥꯕꯒꯤ ꯇ꯭ꯔꯦꯅꯤꯡꯁꯨ ꯃꯍꯩꯔꯣꯏꯁꯤꯡꯗ ꯄꯤꯒꯗꯧꯔꯤ ꯍꯥꯏꯅ ꯐꯣꯡꯗꯣꯛꯈꯤ꯫ ꯂꯝꯖꯤꯡ ꯃꯩꯔꯥ ꯃꯍꯩꯀꯣꯜ ꯁꯥꯏꯇꯣꯟꯗ ꯊꯥꯡ ꯇꯥ ꯇꯥꯛꯄꯤ ꯇꯝꯕꯤꯕ ꯍꯧꯗꯣꯛꯈ꯭ꯔꯦ꯫ ꯉꯔꯥꯡ ꯑꯣꯛꯇꯣꯕꯔ 18ꯒꯤ ꯅꯨꯡꯊꯤꯜ ꯄꯨꯡ 1 ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯂꯝꯖꯤꯡ ꯃꯩꯔꯥ ꯃꯍꯩꯀꯣꯜ ꯁꯥꯏꯇꯣꯟꯗ ꯊꯥꯡ ꯇꯥ ꯃꯍꯩ ꯀꯥꯡꯂꯣꯟ ꯑꯁꯤ ꯇꯥꯛꯄꯤ ꯇꯝꯕꯤꯕ ꯍꯧꯗꯣꯛꯈ꯭ꯔꯦ꯫ ꯉꯔꯥꯡ ꯍꯧꯗꯣꯛꯄꯒꯤ ꯊꯧꯔꯝꯗ ꯊꯥꯡꯖꯝ ꯔꯣꯕꯤꯟꯗ꯭ꯔꯣ, ꯚꯥꯏꯁ ꯄ꯭ꯔꯁꯤꯗꯦꯟꯠ, ꯑꯄꯨꯟꯕ ꯃꯅꯤꯄꯨꯔ ꯍꯨꯏꯌꯦꯟ ꯂꯥꯂꯣꯡ ꯂꯨꯞ, ꯐꯥꯟꯖꯧꯕꯝ ꯔꯃꯦꯁ, ꯐꯥꯎꯟꯗꯔ, ꯂꯝꯖꯤꯡ ꯃꯩꯔꯥ ꯃꯍꯩꯀꯣꯜ ꯑꯃꯗꯤ ꯁꯂꯥꯝ ꯔꯣꯃꯦꯟꯗ꯭ꯔꯣꯖꯤꯠ ꯃꯩꯇꯩ, ꯄ꯭ꯔꯤꯟꯁꯤꯄꯥꯜ, ꯂꯝꯖꯤꯡ ꯃꯩꯔꯥ ꯃꯍꯩꯀꯣꯜ ꯁꯥꯏꯇꯣꯟꯅ ꯆꯤꯡꯕꯅ ꯄ꯭ꯔꯁꯤꯗꯦꯔꯤꯌꯝ ꯃꯦꯝꯕꯔ ꯑꯣꯏꯅ ꯁꯔꯨꯛ ꯌꯥꯈꯤ꯫ ꯂꯥꯏꯇꯤꯟ ꯊꯥꯕ ꯊꯧꯔꯝ ꯇꯧꯗꯨꯅ ꯃꯍꯩꯔꯣꯏꯁꯤꯡꯕꯨ ꯊꯛꯁꯤ ꯈꯥꯁꯤ ꯂꯩꯕ, ꯂꯝꯆꯠ ꯁꯥꯖꯠ ꯐꯖꯍꯟꯕ, ꯍꯛꯆꯥꯡ ꯈꯤꯡ ꯈꯤꯡ ꯂꯥꯎꯅ ꯂꯩꯅꯕ ꯑꯃꯗꯤ ꯑꯆꯪꯕ ꯌꯨꯝꯕꯤꯔꯦꯜ ꯑꯃꯃꯝ ꯑꯣꯏꯅꯕꯒꯤ ꯄꯥꯟꯗꯝꯗ ꯊꯥꯡ ꯇꯥ ꯃꯍꯩ ꯑꯁꯤ ꯁ꯭ꯀꯨꯜ ꯑꯁꯤꯗ ꯇꯥꯛꯄꯤ ꯇꯝꯕꯤꯕꯒꯤ ꯊꯕꯛ ꯑꯁꯤ ꯄꯥꯏꯈꯠꯂꯛꯄꯅꯤ ꯍꯥꯏꯔꯤ꯫ ꯁ꯭ꯀꯨꯜ ꯑꯁꯤꯗ ꯇꯝꯂꯤꯕ ꯃꯍꯩꯔꯣꯏ ꯈꯨꯗꯤꯡꯃꯛ ꯇꯥꯛꯄꯤ ꯇꯝꯕꯤꯒꯅꯤ꯫ ꯂꯣꯏꯅꯅ ꯉꯔꯥꯡ ꯍꯧꯗꯣꯛꯄꯒꯤ ꯊꯧꯔꯝꯗ ꯁ꯭ꯀꯨꯜꯒꯤ ꯁꯤꯟꯇꯥꯛꯄ ꯁꯤꯟꯇꯥꯛꯄꯤ, ꯑꯄꯨꯟꯕ ꯃꯅꯤꯄꯨꯔ ꯍꯨꯏꯌꯦꯟ ꯂꯥꯜꯂꯣꯡ ꯂꯨꯞꯀꯤ ꯁꯤꯟꯇꯥꯛꯄꯁꯤꯡꯁꯨ ꯁꯔꯨꯛ ꯌꯥꯈꯤ꯫ ꯍꯨꯏꯌꯦꯟ ꯂꯥꯜꯂꯣꯡꯒꯤꯗꯃꯛ ꯀꯠꯊꯣꯛꯂꯕ ꯁꯤꯟꯇꯥꯛ ꯄꯨꯔꯦꯟ ꯁꯤꯟꯇꯥꯛꯄ ꯁꯤꯟꯇꯥꯛꯄꯤ ꯀꯌꯥꯅ ꯂꯦꯞꯄ ꯂꯩꯇꯅ ꯂꯝꯗꯝꯁꯤꯒꯤ ꯁꯤꯟꯇꯝꯁꯪ, ꯁ꯭ꯀꯨꯜꯁꯤꯡ ꯑꯃꯗꯤ ꯈꯨꯜ ꯂꯩꯀꯥꯏ ꯈꯨꯗꯤꯡꯗ ꯇꯥꯛꯄꯤ ꯇꯝꯕꯤꯕꯒꯤ ꯂꯤꯆꯠ ꯑꯁꯤ ꯆꯠꯊꯈꯤꯒꯅꯤ꯫ ꯂꯣꯏꯅꯅ ꯏꯔꯩꯆꯥ ꯈꯨꯗꯤꯡꯃꯛꯅ ꯆꯪꯁꯤꯟꯖꯔꯤꯕ ꯈꯣꯡꯖꯪ ꯑꯁꯤꯕꯨ ꯁꯧꯒꯠꯄꯤꯌꯨ ꯍꯥꯏꯅ ꯑꯄꯨꯟꯕ ꯃꯅꯤꯄꯨꯔ ꯍꯨꯏꯌꯦꯟ ꯂꯥꯜꯂꯣꯡ ꯂꯨꯞꯀꯤ Secretary, Publicity and Information Departmentꯀꯤ ꯊꯧ ꯄꯨꯔꯤꯕ ꯑꯣ ꯃꯣꯌꯥꯉꯝꯕꯅ ꯄ꯭ꯔꯦꯁꯇ ꯊꯣꯔꯛꯄ ꯆꯦꯔꯣꯜ ꯑꯁꯤꯅ ꯍꯥꯏꯔꯤ꯫ ꯈꯣꯡꯅꯥꯡꯊꯥꯕ ꯌꯨꯅꯤꯚꯔꯁꯤꯇꯤꯗ ꯌꯣꯒꯒꯤ ꯃꯔꯝꯗ ꯀꯣꯔꯁ ꯍꯥꯡꯗꯣꯛꯅꯕ MoU sign ꯇꯧꯅꯈ꯭ꯔꯦ꯫ Research Studies in Naturopathy and Yoga ꯍꯥꯏꯕ ꯍꯤꯔꯝꯗ ꯈꯣꯡꯅꯥꯡꯊꯥꯕ ꯌꯨꯅꯤꯚꯔꯁꯤꯇꯤꯗ ꯁꯤꯟꯗꯨꯅ ꯅꯨꯃꯤꯠ ꯅꯤꯅꯤ ꯆꯠꯊꯒꯗꯕ CME programme ꯑꯃ ꯉꯔꯥꯡ ꯌꯨꯅꯤꯚꯔꯁꯤꯇꯤ ꯑꯁꯤꯒꯤ ꯑꯣꯗꯤꯇꯣꯔꯤꯌꯝ ꯍꯣꯜꯗ ꯍꯧꯗꯣꯛꯈ꯭ꯔꯦ꯫ ꯅꯣꯔꯊ ꯏꯁ꯭ꯠꯀꯤ ꯑꯥꯌꯨꯁ ꯄ꯭ꯔꯦꯛꯇꯤꯁꯅꯔꯁꯤꯡꯒꯤꯗꯃꯛ ꯄꯨꯅꯦꯗ ꯂꯩꯕ National Institute of Naturopathy, NIN, Ministry of AYUSH, Government of Indiaꯒ ꯈꯨꯠꯁꯝꯅꯗꯨꯅ ꯄꯥꯡꯊꯣꯛꯀꯗꯕ ꯄ꯭ꯔꯣꯒ꯭ꯔꯥꯝ ꯑꯗꯨ ꯍꯧꯗꯣꯛꯄꯒꯤ ꯊꯧꯔꯝ ꯑꯗꯨꯒꯤ ꯃꯅꯨꯡ ꯆꯟꯅ ꯈꯣꯡꯅꯥꯡꯊꯥꯕ ꯌꯨꯅꯤꯚꯔꯁꯤꯇꯤꯗ ꯌꯣꯒꯥ ꯑꯃꯗꯤ ꯅꯦꯆꯨꯔꯣꯄꯦꯊꯤꯒꯤ ꯃꯇꯥꯡꯗ ꯇꯣꯉꯥꯟ ꯇꯣꯉꯥꯟꯕ ꯀꯣꯔꯁꯁꯤꯡ ꯍꯥꯡꯅꯕ NIN ꯄꯨꯅꯦꯒ MoU ꯌꯥꯎꯅ ꯈꯨꯌꯦꯛ ꯄꯤꯅꯈ꯭ꯔꯦ꯫ ꯊꯧꯔꯝ ꯑꯗꯨꯒ ꯃꯔꯤ ꯂꯩꯅꯅ ꯈꯣꯡꯅꯥꯡꯊꯥꯕ ꯌꯨꯅꯤꯚꯔꯁꯤꯇꯤꯒꯤ ꯗꯤꯟ ꯑꯃꯗꯤ ꯗꯤꯔꯦꯛꯇꯔ ꯑꯔꯤꯕꯝ ꯒꯨꯅꯦꯁꯣꯔꯅ ꯄꯥꯎꯃꯤꯁꯤꯡꯗ ꯐꯣꯡꯗꯣꯛꯈꯤꯕꯗ, ꯄꯥꯡꯊꯣꯛꯀꯗꯧꯔꯤꯕ ꯄ꯭ꯔꯣꯒ꯭ꯔꯥꯝ ꯑꯁꯤꯅ ꯅꯦꯆꯨꯔꯣꯄꯦꯊꯤ ꯑꯃꯗꯤ ꯌꯣꯒꯅ ꯄꯤꯔꯤꯕ ꯀꯥꯟꯅꯕꯁꯤꯡ ꯑꯃꯗꯤ ꯍꯧꯖꯤꯛꯀꯤ ꯃꯇꯝꯒ ꯆꯨꯅꯅ ꯆꯠꯄ ꯌꯥꯅꯕ ꯑꯃꯗꯤ ꯐꯥꯎꯔꯛꯂꯤꯕ ꯃꯍꯩꯔꯣꯏꯁꯤꯡꯗ ꯈꯪꯍꯟꯕ ꯉꯝꯂꯒꯅꯤ꯫ ꯍꯥꯏꯔꯤꯕ ꯄ꯭ꯔꯣꯒ꯭ꯔꯥꯝ ꯑꯁꯤꯗꯒꯤ ꯂꯝ ꯑꯁꯤꯗ ꯂꯩꯔꯤꯕ ꯃꯤꯑꯣꯏꯁꯤꯡꯅ ꯃꯁꯥꯒ ꯃꯔꯤ ꯂꯩꯅꯕ ꯇꯣꯉꯥꯟ ꯇꯣꯉꯥꯟꯕ ꯄꯣꯁ ꯀꯌꯥ ꯑꯃꯒꯁꯨ ꯈꯪꯕ ꯉꯝꯂꯒꯅꯤ꯫ ꯂꯣꯏꯅꯅ ꯊꯧꯔꯝ ꯑꯗꯨꯒꯤ ꯁꯔꯨꯛ ꯑꯃ ꯑꯣꯏꯅ NINꯒ MoU sign ꯇꯧꯅꯗꯨꯅ ꯇꯣꯉꯥꯟ ꯇꯣꯉꯥꯟꯕ ꯀꯣꯔꯁ ꯀꯌꯥ ꯑꯃꯁꯨ ꯌꯨꯅꯤꯚꯔꯁꯤꯇꯤ ꯑꯁꯤꯗ ꯍꯥꯡꯂꯒꯅꯤ ꯍꯥꯏꯈꯤ꯫ ꯌꯨꯅꯤꯚꯔꯁꯤꯇꯤ ꯑꯁꯤꯅ NINꯒꯤ ꯅꯣꯔꯊ ꯏꯁ꯭ꯠ ꯁꯦꯟꯇꯔꯒꯤ ꯍꯕ ꯑꯃꯁꯨ ꯑꯣꯏꯔꯒꯅꯤ꯫ ꯂꯣꯏꯅꯅ ꯃꯁꯤꯅ ꯂꯝꯗꯝ ꯑꯁꯤꯗꯒꯤ ꯃꯍꯩꯔꯣꯏ ꯀꯌꯥꯅ ꯃꯄꯥꯟ ꯂꯝꯗ ꯃꯍꯩ ꯇꯝꯕꯒꯤ ꯑꯋꯥꯕꯁꯨ ꯀꯣꯛꯂꯒꯅꯤ ꯍꯥꯏꯅ ꯐꯣꯡꯗꯣꯛꯈꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯃꯅꯤꯄꯨꯔꯗ ꯃꯤꯌꯥꯝꯒꯤ ꯂꯩꯉꯥꯛ ꯂꯩꯈꯤꯕ ꯅꯨꯃꯤꯠ ꯄꯥꯡꯊꯣꯛꯅꯈ꯭ꯔꯦ꯫ ꯄꯥꯂꯟ ꯑꯁꯤ ꯀꯔꯤꯒꯤ ꯄꯥꯡꯊꯣꯛꯂꯤꯕꯅꯣ ꯍꯥꯏꯕꯗꯨ ꯈꯪꯖꯤꯟꯕ ꯃꯊꯧ ꯇꯥꯏ ꯍꯥꯏꯅ ꯁ꯭ꯄꯤꯀꯔꯅ ꯐꯣꯡꯗꯣꯛꯈ꯭ꯔꯦ꯫ ꯏꯟꯗꯤꯌꯥ ꯀꯣꯟꯁꯇꯤꯇ꯭ꯌꯨꯁꯟꯕꯨ BJPꯒꯤ ꯗꯕꯜ ꯏꯟꯖꯤꯟ ꯂꯩꯉꯥꯛꯅ ꯅꯥꯊꯩꯔꯒ ꯂꯣꯅ ꯌꯥꯗꯕ ꯊꯕꯛ ꯉꯥꯛꯇ ꯇꯧꯔꯛꯂꯤꯕ ꯑꯁꯤ ꯃꯤꯌꯥꯝꯅ ꯆꯦꯛꯁꯤꯟꯕꯤꯌꯨ ꯍꯥꯏꯅ ꯁꯥꯃꯨꯑꯦꯜ ꯖꯦꯟꯗꯥꯏꯅ ꯐꯣꯡꯗꯣꯛꯈ꯭ꯔꯦ꯫ ꯖꯤꯔꯤꯕꯥꯝ ꯗꯤꯁꯇ꯭ꯔꯤꯛ ꯍꯦꯗꯀ꯭ꯋꯥꯔꯇꯔꯗꯒꯤ ꯑꯀꯣꯏꯕ ꯀꯤꯂꯣꯃꯤꯇꯔ 10ꯒꯤ ꯃꯐꯝ ꯂꯩꯉꯥꯛꯅ ꯐ꯭ꯔꯤ ꯖꯣꯟ ꯑꯣꯏꯍꯟꯕꯤꯌꯨ ꯍꯥꯏꯅ ꯈꯨꯟꯖꯥꯁꯤꯡꯅ ꯐꯣꯡꯗꯣꯔꯛꯂꯤ꯫ ꯃꯇꯥꯡ ꯑꯁꯤꯗ ꯑꯌꯨꯛꯀꯤ ꯄꯥꯎ ꯄꯤꯕ ꯂꯣꯏꯖꯔꯦ꯫ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫